제 Konnichiwa. Smile if you want a second wife.真的不是。ꯑꯩꯁꯦ ꯅꯪ ꯃꯇꯥꯡꯗꯀꯣ ꯍꯧꯗꯣꯛꯀꯦꯅ ꯈꯟꯕꯁꯦ ꯀꯨꯏꯗꯤ ꯀꯨꯏꯔꯦꯕꯀꯣ ꯅꯆꯦꯗ ꯑꯗꯣ ꯃꯥꯏ ꯃꯑꯣꯡꯁꯦ ꯎꯕꯗꯩꯁꯨ ꯍꯧꯗꯣꯛ ꯉꯝꯗꯕ ꯑꯗꯣ ꯉꯔꯥꯡꯁꯦ ꯉꯔꯥꯡ ꯏꯪꯒꯤꯠ ꯑꯃ ꯄꯤꯔꯦ ꯃꯥꯅ ꯃꯆꯤꯟ ꯃꯅꯥꯎ ꯑꯅꯤ ꯁꯨꯅꯤꯡꯕ ꯃꯥꯜꯂꯦ ꯑꯁꯦꯡꯕꯩꯔꯣ? ꯃꯥꯅꯤ ꯑꯁꯦꯡꯕꯩꯅꯤ ꯑꯗꯨꯗꯤ ꯉꯁꯤ ꯄꯨꯔꯗꯣꯏꯔꯥ? ꯃꯥꯅꯤ ꯄꯨꯔꯗꯕꯅꯤ ꯉꯁꯤ ꯑꯗꯨꯝ ꯆꯠꯂꯁꯤ ꯍꯥꯏꯗꯅ ꯍꯧꯖꯤꯛ ꯅꯣꯡꯉꯥꯜꯂꯝꯗꯥꯏꯒꯤ ꯄꯨꯡ 2:30 ꯇꯥꯔꯦ ꯑꯩꯅ ꯂꯩꯖꯔꯤꯕ ꯃꯐꯝ ꯑꯁꯤ ꯊꯧꯗꯣꯛ ꯊꯣꯛꯐꯝꯗꯅꯤ ꯊꯧꯗꯣꯛ ꯊꯣꯛꯄꯒꯤ ꯃꯔꯝꯗꯤ ꯃꯍꯥꯛꯀꯤ ꯅꯨꯄꯤꯅ ꯃꯍꯥꯛꯀꯤ ꯅꯨꯄꯥꯗ ꯅꯪꯅ ꯅꯨꯄꯤ ꯑꯅꯤ ꯂꯣꯟꯅꯤꯡꯕ ꯇꯥꯔꯒꯗꯤ ꯅꯣꯛꯐꯦꯠ ꯇꯧ ꯍꯥꯏ ꯃꯗꯨꯗ ꯅꯨꯄꯥ ꯑꯗꯨ ꯅꯣꯛꯐꯦꯠ ꯇꯧꯈꯤꯗ꯭ꯔꯦ ꯑꯗꯨꯒ ꯅꯨꯄꯥ ꯑꯗꯨꯅ ꯇꯨꯝꯕ ꯃꯇꯝꯗ ꯃꯍꯥꯛꯅ ꯃꯃꯪꯗ ꯅꯣꯛꯐꯦꯠ ꯇꯧꯔꯛꯈꯤ ꯃꯗꯨꯗ ꯅꯨꯄꯤ ꯑꯗꯨꯅ ꯃꯣꯟꯅ ꯅꯝꯃꯒ ꯍꯥꯠꯄꯒꯤ ꯃꯔꯝ ꯑꯣꯏ ꯂꯩꯔꯝꯃꯦ ꯄꯥꯎꯗꯝꯖꯔꯤꯕ ꯇꯈꯦꯂꯝꯕꯝ ꯀꯃꯥꯟꯗꯣ कैसा लगा मेरा मजाक